ꯂꯥꯏꯅꯤꯡꯍꯟ ꯅꯥꯎꯔꯦꯝ ꯐꯨꯂꯣꯒꯤ 134ꯔꯛꯁꯨꯕ ꯇꯥꯏꯕꯪ ꯐꯥꯎꯕ ꯃꯄꯣꯛ ꯅꯤꯡꯁꯤꯡ ꯊꯧꯔꯝ ꯄꯥꯡꯊꯣꯛꯈꯤꯕꯒꯤ ꯄꯥꯎꯗꯝ꯫ ꯄꯥꯎꯗꯝꯖꯔꯤꯕ ꯅꯣꯡꯊꯣꯝꯕꯝ ꯀꯣꯃꯣꯜ, ꯁꯤꯟꯕꯨꯔꯦꯟ ꯌꯥꯏꯐꯂꯨꯞ ꯍꯣꯖꯥꯏ꯫ ꯍꯨꯡ ꯁꯤꯗꯕ ꯃꯄꯨ ꯏꯕꯨꯡꯉꯣ ꯄꯣꯛꯄ, ꯄꯣꯛꯂꯦꯟ ꯄꯣꯛꯄ ꯁꯥꯠꯂꯦꯟ ꯁꯥꯠꯄ ꯏꯕꯨꯡꯉꯣꯒꯤ ꯌꯥꯊꯪꯅ ꯄꯨꯝꯅꯃꯛꯅꯤ꯫ ꯉꯁꯤ ꯌꯥꯏꯐꯔꯕ ꯅꯨꯃꯤꯠ 2021 ꯏꯪꯒꯤ ꯑꯥꯒꯁꯇ ꯊꯥꯒꯤ ꯅꯣꯡꯁꯤꯡ 29 ꯅꯣꯡꯃꯥꯏꯖꯤꯡ ꯅꯨꯃꯤꯠꯇ ꯍꯣꯖꯥꯏ ꯄꯅꯥꯒꯤ ꯃꯅꯨꯡ ꯆꯟꯅ ꯂꯩꯔꯤꯕ ꯑꯝꯇꯣꯂꯥ ꯈꯨꯂꯦꯟꯒꯤ ꯅꯣꯡꯊꯣꯝꯕꯝ ꯃꯥꯏꯄꯥꯛꯁꯅꯥꯒꯤ ꯁꯪꯒꯥꯏꯗ ꯌꯥꯏꯐꯂꯨꯞ ꯍꯣꯖꯥꯏꯅ ꯁꯤꯜꯂꯥꯡꯗꯨꯅ 134ꯔꯛꯁꯨꯕ ꯂꯥꯏꯅꯤꯡꯍꯟ ꯅꯥꯎꯔꯦꯝ ꯐꯨꯂꯣꯒꯤ ꯇꯥꯏꯕꯪ ꯐꯥꯎꯕ ꯃꯄꯣꯛ ꯅꯤꯡꯁꯤꯡ ꯊꯧꯔꯝ ꯄꯥꯡꯊꯣꯛꯈꯤ꯫ ꯑꯌꯨꯛꯀꯤ ꯊꯧꯔꯝꯗ ꯋꯥꯡꯈꯩꯃꯌꯨꯝ ꯕꯤꯗ꯭ꯌꯥꯙꯣꯟꯅ ꯃꯥꯏꯕꯔꯦꯟ ꯑꯣꯏꯕꯤꯗꯨꯅ ꯐꯝꯕꯥꯜ ꯏꯔꯥꯠ ꯍꯧꯕꯤꯈꯤ꯫ ꯃꯊꯪꯗ ꯌꯥꯏꯐꯂꯨꯞꯀꯤ ꯃꯍꯧꯁꯥ ꯌꯥꯏꯇꯣꯡꯕ ꯅꯣꯡꯊꯣꯝꯕꯝ ꯏꯟꯗ꯭ꯔꯀꯨꯃꯥꯔꯅ ꯂꯨꯞꯀꯤ ꯐꯤꯔꯥꯜ ꯆꯤꯡꯈꯠꯄꯤꯈꯤ꯫ ꯐꯤꯔꯥꯜ ꯆꯤꯡꯈꯠꯄꯒꯤ ꯊꯧꯔꯝꯒꯤ ꯃꯇꯨꯡꯗ ꯁꯤꯗꯕ ꯃꯄꯨꯒꯤ ꯐꯝꯕꯥꯜꯗ ꯂꯩ ꯀꯠꯇꯨꯅ ꯃꯆꯥ ꯃꯁꯨꯁꯤꯡꯅ ꯊꯧꯅꯤꯖꯈꯤ꯫ ꯂꯣꯏꯅꯅ ꯑꯄꯣꯛꯄ ꯂꯥꯏꯅꯤꯡꯕꯨ ꯍꯧꯗꯣꯛꯄꯤꯔꯝꯂꯕ ꯂꯥꯏꯅꯤꯡꯍꯟ ꯅꯥꯎꯔꯦꯝ ꯐꯨꯂꯣꯒꯤ ꯃꯤꯇꯝꯗ ꯂꯩꯁꯨ ꯀꯠꯇꯨꯅ ꯈꯨꯔꯨꯝꯖꯈꯤ꯫ ꯃꯁꯤꯒꯤ ꯃꯊꯪꯗ ꯄꯨꯌꯥ ꯇꯥꯕꯒꯤ ꯊꯧꯔꯝꯗ ꯂꯥꯏꯅꯤꯡꯍꯟ ꯅꯥꯎꯔꯤꯌꯥ ꯐꯨꯂꯣꯅ ꯏꯗꯨꯅ ꯊꯝꯕꯤꯔꯝꯂꯕ ꯄꯨꯌꯥ ꯀꯣꯟꯁꯦꯡ ꯇꯨꯔꯩ ꯁꯦꯡꯕꯒꯤ ꯋꯥꯔꯤ ꯅꯣꯡꯊꯣꯝꯕꯝ ꯀꯣꯃꯣꯜꯅ ꯄꯥꯗꯨꯅ ꯇꯥꯍꯟꯈꯤ꯫ ꯊꯧꯔꯝ ꯄꯔꯦꯡꯒꯤ ꯃꯇꯨꯡ ꯏꯟꯅ ꯌꯥꯏꯐꯂꯨꯞꯀꯤ ꯃꯍꯧꯁꯥ ꯌꯥꯏꯇꯣꯡꯕ ꯅꯣꯡꯊꯣꯝꯕꯝ ꯏꯟꯗ꯭ꯔꯀꯨꯃꯥꯔꯅ ꯌꯥꯏꯇꯣꯡꯕꯒꯤ ꯐꯝꯐꯝ ꯂꯥꯡꯗ ꯂꯩꯇ꯭ꯔꯦꯡꯕꯤꯗꯨꯅ ꯑꯐꯣꯡꯕ ꯃꯤꯐꯝ ꯐꯝꯈꯤ꯫ ꯁꯤꯟꯕꯨꯔꯦꯟ ꯅꯣꯡꯊꯣꯝꯕꯝ ꯀꯣꯃꯣꯜꯅ ꯃꯤꯐꯝꯒꯤ ꯍꯤꯔꯝ ꯐꯣꯡꯗꯣꯛꯈꯤ꯫ ꯑꯐꯣꯡꯕ ꯃꯤꯐꯝ ꯑꯁꯤꯗ ꯑꯣꯖꯥꯁꯤꯡꯅ ꯂꯥꯏꯅꯤꯡꯍꯟ ꯅꯥꯎꯔꯦꯝ ꯐꯨꯂꯣꯒꯤ ꯃꯔꯝꯗ ꯋꯥꯐꯣꯡ ꯄꯤꯕꯤꯈꯤ꯫ ꯋꯥꯔꯦꯡ ꯁꯩꯔꯦꯡ ꯄꯥꯊꯣꯛꯈꯤ꯫ ꯋꯥꯐꯣꯡꯒꯤ ꯃꯇꯥꯡꯗ ꯅꯣꯡꯊꯣꯝꯕꯝ ꯏꯟꯗ꯭ꯔꯀꯨꯃꯥꯔꯅ ꯋꯥꯐꯣꯡ ꯄꯤꯕꯤꯈꯤ꯫ ꯋꯥꯔꯦꯡ ꯄꯥꯕꯒꯤ ꯃꯇꯥꯡꯗ ꯅꯣꯡꯊꯣꯝꯕꯝ ꯀꯣꯃꯣꯜꯅ ꯃꯤꯇꯩꯂꯣꯟꯗ, ꯅꯣꯡꯊꯣꯝꯕꯝ ꯊꯥꯊꯣꯏꯅ ꯑꯁꯣꯃꯤꯌꯥ ꯂꯣꯟꯗ ꯑꯃꯁꯨꯡ ꯈꯣꯔꯥꯛꯄꯝ ꯑꯣꯡꯕꯤ ꯕꯦꯕꯤꯇꯥꯅ ꯏꯪꯔꯥꯖꯤ ꯂꯣꯟꯗ ꯄꯥꯊꯣꯛꯈꯤ꯫ ꯁꯩꯔꯦꯡ ꯄꯥꯕꯒꯤ ꯃꯇꯥꯡꯗ ꯅꯣꯡꯊꯣꯝꯕꯝ ꯃꯥꯏꯄꯥꯛꯁꯅꯥꯅ ꯃꯁꯥꯃꯛꯅ ꯏꯖꯕ ꯍꯪꯒꯠꯆꯕ ꯍꯥꯏꯅ ꯃꯤꯡꯊꯣꯜꯂꯕ ꯁꯩꯔꯦꯡ ꯄꯥꯊꯣꯛꯈꯤ ꯑꯃꯁꯨꯡ ꯅꯣꯡꯊꯣꯝꯕꯝ ꯀꯣꯃꯣꯜꯅ ꯃꯍꯥꯛ ꯃꯁꯥꯃꯛꯅ ꯏꯕ ꯑꯃꯗꯤ 1994 ꯏꯪꯗ ꯁꯤꯗ ꯃꯄꯥꯎ ꯆꯦꯐꯣꯡꯗ ꯐꯣꯡꯈ꯭ꯔꯕ ꯂꯥꯏꯅꯤꯡꯍꯟ ꯅꯥꯎꯔꯤꯌꯥ ꯐꯨꯂꯣ ꯍꯥꯏꯅ ꯃꯤꯡꯊꯣꯜꯕ ꯁꯩꯔꯦꯡ ꯄꯥꯊꯣꯛꯈꯤ꯫ ꯅꯨꯃꯤꯠ ꯌꯨꯡꯕ ꯃꯇꯝ ꯑꯗꯨꯋꯥꯏꯗ ꯁꯤꯗ ꯃꯌꯥꯏ ꯐꯪꯃꯤꯟꯅꯈꯤ꯫ ꯅꯨꯡꯊꯤꯜꯒꯤ ꯃꯇꯝꯗ ꯁꯤꯗ ꯃꯄꯨꯒꯤ ꯃꯐꯝꯗ ꯃꯆꯥ ꯃꯅꯥꯏꯁꯤꯡꯅ ꯊꯧꯅꯤꯖꯔꯒ ꯊꯧꯔꯝ ꯂꯣꯏꯁꯤꯟꯈꯤ꯫ ꯃꯇꯥꯡ ꯑꯁꯤꯗ 134ꯔꯛꯁꯨꯕ ꯂꯥꯏꯅꯤꯡꯍꯜꯒꯤ ꯇꯥꯏꯕꯪ ꯐꯥꯎꯕ ꯃꯄꯣꯛ ꯅꯤꯡꯁꯤꯡ ꯊꯧꯔꯝꯒꯤ ꯄꯥꯎꯗꯝ ꯄꯥꯊꯣꯛꯆꯕ ꯂꯣꯏꯖꯔꯦ꯫ ꯁꯤꯗꯕꯅ ꯌꯥꯏꯐꯔꯦ, ꯑꯄꯣꯛꯄꯅ ꯌꯥꯏꯐꯔꯦ, ꯂꯥꯏꯅꯤꯡꯍꯜꯅ ꯌꯥꯏꯐꯔꯦ, ꯃꯆꯥ ꯃꯁꯨ ꯄꯨꯝꯅꯃꯛꯅ ꯌꯥꯏꯐꯔꯦ꯫ ꯄꯥꯎꯗꯝꯖꯔꯤꯕ ꯅꯣꯡꯊꯣꯝꯕꯝ ꯀꯣꯃꯣꯜ, ꯁꯤꯟꯕꯨꯔꯦꯟ ꯌꯥꯏꯐ ꯂꯨꯞ ꯍꯣꯖꯥꯏ, ꯅꯣꯡꯁꯤꯡ 29, ꯊꯥꯆꯠ 8, 2021 ꯏꯪ꯫